ꯍꯜꯂꯣ ꯃꯌꯥꯝ, ꯉꯁꯤ ꯚꯤꯗꯤꯑꯣꯁꯦ ꯄ꯭ꯔꯦꯡ ꯚꯤꯗꯤꯑꯣ ꯑꯣꯏꯅ ꯊꯥꯒꯠꯆꯔꯛꯀꯦꯕꯀꯣ꯫ ꯑꯩ ꯍꯧꯖꯤꯛ ꯑꯩꯈꯣꯏ ꯁ꯭ꯋꯥꯏꯗ ꯄ꯭ꯔꯦꯡ ꯇꯧꯕ ꯆꯪꯗꯣꯏꯅꯦꯕ꯫ ꯄ꯭ꯔꯦꯡ ꯇꯧꯕ ꯍꯥꯏꯁꯦ ꯀꯔꯝꯕ ꯃꯈꯜꯒꯤ ꯄ꯭ꯔꯦꯡꯅꯣ ꯍꯥꯏꯕ ꯃꯇꯝꯗ, ꯍꯥꯏꯗꯤ ꯑꯩꯈꯣꯏ ꯀꯥꯗꯣ ꯈꯪꯉꯕ, ꯃꯥꯒꯤ ꯇꯪꯈꯥꯏ ꯑꯃ, ꯑꯩꯒꯤ ꯇꯪꯈꯥꯏ ꯑꯃ, ꯍꯥꯏꯗꯤ ꯈꯥꯏꯗꯣꯛꯑꯁꯦ, ꯑꯗꯨꯒ ꯄꯣꯠ ꯆꯩꯁꯤꯡꯗꯣ ꯃꯥꯒꯤ ꯖꯒꯥꯗ ꯃꯥꯒꯤ ꯄꯣꯠ ꯆꯩꯁꯤꯡꯗꯣ ꯊꯝꯂꯣ, ꯑꯗꯨꯒ ꯑꯩꯒꯤ ꯖꯒꯥꯗ ꯑꯩꯒꯤ ꯄꯣꯠ ꯆꯩꯁꯤꯡꯗꯣ ꯊꯝꯂꯒꯦꯅ ꯍꯥꯏꯗꯣꯏꯅꯦꯕꯀꯣ꯫ ꯑꯗꯣ ꯃꯥꯒꯤ ꯔꯤꯌꯦꯛꯁꯟꯗꯣ ꯑꯃꯨꯛ ꯌꯦꯡꯃꯤꯟꯅꯁꯤꯀꯣ ꯃꯌꯥꯝ꯫ ꯑꯗꯨꯗꯤ ꯍꯧꯔꯁꯦ꯫ ꯄꯣꯠ ꯆꯩ ꯂꯩꯔꯤꯀꯣ ꯅꯪꯒꯤꯁꯤꯗ? ꯈꯪꯉꯦ, ꯈꯪꯉꯦ꯫ ꯁꯦ꯫ ꯑꯍꯟꯕꯔ ꯊꯥꯗꯣꯏꯁꯦ? ꯀꯨꯁꯤꯅꯤꯅ ꯑꯗꯨ ꯂꯩꯒꯦ꯫ ꯊꯥꯅꯤꯡꯕ ꯃꯐꯝ ꯊꯥꯅꯤ ꯅꯠꯇꯦ꯫ ꯊꯥꯅꯤꯡꯉꯦ, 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 ꯊꯥꯅꯤꯡꯉꯦ꯫ ꯉꯁꯤ ꯑꯗꯨꯝ ꯇꯨꯝꯃꯨꯗꯣꯏ ꯅꯠꯇ꯭ꯔꯥ? ꯋꯥ ꯂꯩꯇꯦ꯫ ꯁꯤꯟꯕꯤꯔꯛꯀꯅꯤꯍꯦ꯫ ꯋꯥꯒ ꯌꯥꯝ ꯀꯟ ꯀꯟꯅ ꯉꯥꯡꯉꯤ꯫ ꯍꯩꯄꯥ ꯁꯥꯅꯤ꯫ ꯊꯧꯔꯣ? ꯐꯔꯦ, ꯐꯔꯦ, ꯋꯥꯏ ꯁꯪꯉꯦ꯫ ꯐꯔꯦ꯫ ꯁꯥꯔ, ꯇꯥꯏꯅꯤꯡ ꯆꯧꯗ꯫ ꯁꯥꯔ, ꯆꯥꯛ ꯆꯥꯔꯕꯣ ꯁꯤ? ꯑꯁ, ꯑꯩꯕꯨ ꯅꯪ ꯅꯥꯛꯇ ꯂꯥꯛꯑꯒ ꯐꯣꯟ ꯉꯥꯡꯅ ꯂꯩꯔꯕ? ꯈꯨꯅꯤꯡ ꯆꯥꯛ ꯆꯥ ꯇꯥꯔꯦ ꯌꯥꯝꯅ꯫ ꯇꯦꯕꯜꯅꯤꯅ꯫ ꯅꯪ ꯌꯥꯝ ꯅꯨꯡꯁꯤꯔꯝꯃꯦꯅꯦ꯫ ꯑꯩ ꯈꯨꯅꯤꯡ ꯆꯥꯛ ꯆꯥ ꯇꯥꯔꯗꯤ꯫ ꯇꯦꯕꯜ ꯈꯔ ꯆꯧꯀꯣ꯫ ꯇꯦꯕꯜ ꯑꯩ ꯊꯝꯅꯤꯡ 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 ꯇꯣꯛꯀꯅꯤ꯫ ꯅꯪ ꯖꯒꯥ ꯊꯝꯃꯣ ꯑꯗꯨꯗꯤ ꯖꯒꯥꯗ꯫ ꯑꯩ ꯖꯒꯥꯅꯤ ꯊꯝꯃꯤꯁꯤ꯫ ꯃꯌꯥꯏꯁꯤꯗꯤ꯫ ꯀꯩꯁꯨ ꯃꯌꯥꯏ, ꯃꯌꯥꯏ ꯁꯤ꯫ ꯅꯠꯇꯦ, ꯅꯠꯇꯦ, ꯅꯪꯒꯤ ꯇꯪꯈꯥꯏ ꯅꯠꯇꯕ꯭ꯔꯥ? ꯌꯨꯝ ꯑꯃꯗ ꯂꯩꯕ ꯃꯌꯥꯏ ꯀꯥꯏꯁꯦ ꯑꯃꯒꯤꯁꯨ ꯑꯃꯒꯤꯁꯨꯅꯦ, ꯈꯪꯉꯕ? ꯁꯤ ꯃꯌꯥꯏ ꯀꯥ, ꯁꯤ ꯃꯌꯥꯏ ꯀꯥꯅꯦ꯫ ꯑꯩꯈꯣꯏꯒꯤ ꯄꯤꯛꯂꯕ ꯀꯥꯁꯦ ꯃꯌꯥꯏ ꯀꯥꯅꯤ꯫ ꯌꯨꯝ ꯑꯃꯗꯗꯤ ꯌꯨꯝ ꯑꯃꯒꯤ ꯃꯌꯥꯏ ꯀꯥ ꯁꯨꯃꯥꯏꯅ ꯑꯗꯨꯝ ꯈꯪꯗꯕ꯭ꯔꯥ? ꯑꯦ, ꯁꯤ ꯀꯥꯁꯤꯒꯤ ꯃꯌꯥꯏ ꯀꯥ ꯑꯃꯅꯦ꯫ ꯉꯥꯎꯕꯗꯤ꯫ ꯁꯤ ꯄꯩꯁꯥ ꯀꯥꯏ ꯊꯥꯗ ꯊꯝꯃꯤꯔ? ꯊꯝꯃꯤ꯫ ꯑꯩ ꯄꯩꯁꯥ ꯌꯥꯝ ꯄꯥꯏꯕ ꯇꯥꯏꯞꯇ꯫ ꯑꯩꯈꯣꯏ ꯁꯟꯗꯣꯔꯤꯌꯦ꯫ ꯑꯝꯕꯥꯅꯤꯔ? ꯅꯠꯇꯦ꯫ ꯑꯝꯕꯥꯅꯤꯔꯕ? ꯍꯨꯏ꯫ ꯅꯨꯡꯉꯥꯏ ꯂꯩꯔꯣ ꯉꯁꯤꯗꯤ ꯁꯤꯗ, ꯍꯥ? ꯁꯥꯏ ꯆꯠꯀꯗꯧ ꯑꯩ ꯃꯤꯍꯨꯟꯁꯨ ꯉꯥꯡꯉꯒ ꯁꯥꯔꯛꯑꯦ꯫ ꯅꯪ ꯃꯤꯍꯨꯟ ꯆꯥ ꯀꯩꯗꯧꯕ? ꯐꯤꯕꯝꯗ ꯂꯣꯏꯔꯦ꯫ ꯀꯅꯥ ꯊꯣꯛꯂꯒꯦ? ꯅꯪ ꯄꯤꯛꯄꯒ꯫ ꯐꯖꯩ꯫ ꯅꯠꯇꯦ꯫ ꯈꯨꯠꯇꯨꯒꯤ ꯌꯦꯡꯉꯣꯕ ꯑꯉꯥꯡ ꯀꯅꯥ ꯑꯣꯏꯕꯤ ꯊꯣꯛꯂꯒꯦ? ꯅꯪ ꯊꯣꯛꯂꯣ? ꯃꯥ ꯀꯣꯛ ꯆꯥꯛꯄꯧ꯫ ꯑꯩ ꯀꯣꯛ ꯆꯥꯛꯄꯅꯦ꯫ ꯅꯪꯗꯤ ꯑꯩ ꯀꯣꯛ ꯆꯥꯛꯄꯒꯤ ꯅꯨꯄꯤꯅꯦ ꯍꯥꯏꯇꯥꯔꯦꯅꯦ꯫ ꯀꯣꯛ ꯆꯥꯛꯀꯦ ꯍꯥꯏꯇꯥꯔꯦ ꯑꯗꯨꯗꯤ꯫ It was at this moment that he knew. ꯅꯠꯇꯦꯅꯦ! ꯊꯕꯛ ꯇꯧꯅ ꯚꯤꯗꯤꯑꯣ ꯅꯝꯕ ꯌꯥꯗꯕ ꯍꯥꯏꯁꯦ? ꯑꯩꯅꯗꯤ ꯀꯟꯗꯦ꯫ ꯑꯩ ꯈꯪꯉꯦ꯫ ꯅꯠꯇꯦ꯫ ꯃꯥ ꯀꯩꯅꯣ ꯁꯛꯇꯕ ꯍꯥꯏꯗꯧꯅꯤ꯫ ꯇꯥꯎꯑꯣ, ꯇꯥꯎꯑꯣ꯫ ꯅꯪ ꯅꯣꯔꯃꯦꯜ ꯃꯥꯏ ꯂꯩꯖꯧ ꯀꯩꯅꯣ꯫ ꯑꯩ ꯅꯣꯔꯃꯦꯜ ꯃꯥꯏ ꯂꯩꯔꯤꯁꯦ ꯑꯩ ꯀꯥ ꯍꯦꯟꯅ ꯇꯧꯔꯣꯏꯕ꯫ ꯆꯦ, ꯆꯦ, ꯃꯤ ꯍꯥꯏꯅꯤ꯫ ꯐꯣꯟ ꯀꯥꯏ꯫ ꯐꯣꯟ ꯂꯩꯌꯦꯕ ꯀꯥꯎ꯫ ꯆꯦ, ꯁꯣꯔꯤ, ꯊꯨꯒꯥꯏꯀꯣ, ꯊꯨꯒꯥꯏꯀꯣ꯫ ꯊꯨꯒꯥꯏꯀꯣ꯫ ꯀꯩꯅꯣ ꯅꯪ ꯃꯤ ꯎꯁꯤꯠꯇ꯭ꯔꯤꯗꯣ? ꯅꯪ ꯁ꯭ꯋꯥꯏ ꯊꯨꯞꯆꯜꯂꯨꯔꯣ? ꯑꯩꯈꯣꯏ ꯐꯤ ꯀꯥꯞꯄ ꯅꯠꯇꯦ, ꯁꯣꯂꯥꯒꯤꯗꯣ꯫ ꯂꯩꯇꯦ, ꯅꯪ ꯀꯥꯞꯄ, ꯀꯣꯂꯤꯟ ꯀꯥꯞꯄ ꯅꯠꯇ꯭ꯔꯥ ꯌꯥꯔꯦ꯫ ꯕꯦꯁ ꯇꯥꯔꯦ, ꯅꯪ ꯊꯣꯛꯄ ꯇꯧꯕ ꯇꯧ꯫ ꯁꯤ ꯀꯩꯅꯣ? ꯁꯤ ꯀꯩꯅꯣ? ꯑꯩ ꯊꯕꯛ ꯇꯧꯕ ꯈꯪꯗꯦ꯫ ꯂꯧꯊꯣꯛꯈꯣ꯫ ꯆꯨꯝꯅ ꯑꯗꯨꯝ ꯊꯝꯃꯤꯕ ꯑꯩꯅ, ꯀꯣ? ꯅꯪ ꯇꯧꯕ ꯑꯗꯨꯝ ꯇꯧꯖꯧ꯫ ꯑꯩꯅ ꯈꯪꯉꯕꯅꯦ, ꯃꯥ ꯁꯣꯏ ꯀꯩꯅꯣꯝ ꯇꯧꯔꯦ ꯍꯥꯏꯕ ꯇꯧ ꯌꯦꯡꯉꯣ ꯚꯤꯗꯤꯑꯣꯗ꯫ ꯀꯩꯅꯣꯝ ꯇꯧꯕ꯫ ꯇꯧ, ꯊꯕꯛ ꯇꯧ, ꯇꯧ꯫ ꯇꯧ, ꯂꯧꯊꯣꯛꯈꯣ꯫ ꯃꯈꯥꯃꯨꯛ ꯇꯥꯔꯛꯑꯅꯨ, ꯊꯃꯣꯏ ꯑꯁꯤ ꯄꯨꯕ ꯉꯝꯗ꯭ꯔꯦ꯫ ꯄꯣꯠ ꯆꯩ ꯂꯧꯊꯣꯛꯂꯛꯎꯀꯣ꯫ ꯁꯤ ꯊꯥꯛꯈ꯭ꯔꯣ꯫ ꯁꯤ ꯁꯦꯝꯄꯨ ꯅꯪꯒꯤ꯫ ꯁꯦꯝꯄꯨ ꯑꯩ ꯊꯝꯈꯣꯏ꯫ ꯌꯥꯔꯣꯏ, ꯁꯤ ꯊꯝꯃꯣ꯫ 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 ꯃꯤꯒꯤ ꯄꯩꯁꯥ ꯍꯨꯔꯥꯟꯅꯕ꯭ꯔꯣ? ꯅꯪ ꯃꯐꯝꯗ ꯊꯝꯗ꯭ꯔꯗꯤ ꯑꯩ ꯃꯐꯝ ꯊꯝꯗ꯭ꯔꯥ? ꯌꯥꯝꯅ ꯇꯧꯔꯤ꯫ ꯑꯗꯨ ꯆꯄꯜ ꯍꯥꯜꯂꯨ꯫ ꯆꯄꯜ ꯂꯧꯊꯣꯛ ꯂꯥꯛꯑꯣ꯫ ꯍꯦꯟꯖꯜꯂꯦ꯫ ꯆꯄꯜ ꯂꯧꯊꯣꯛ ꯊꯥꯡ ꯌꯥꯗꯦ꯫ ꯀꯩꯅꯣ? ꯔꯤꯇꯥ ꯑꯗꯨꯒ ꯆꯥꯟꯅ ꯆꯥꯟꯅꯕ ꯇꯥꯔꯤ꯫ ꯑꯌꯨꯛ ꯉꯟꯇꯥ ꯍꯧꯒꯠꯄꯁꯤ ꯇꯟꯕ ꯊꯕꯛ ꯑꯃꯅꯤ꯫ ꯆꯞꯄ ꯆꯥꯅꯔꯤ ꯃꯤꯁꯤꯒ꯫ ꯑꯩꯒꯤ ꯇꯧꯔꯤꯁꯦ, ꯑꯩ ꯍꯥꯏꯕꯤꯔꯛꯑꯣ, ꯀꯩꯅꯣ, ꯏꯃꯨꯡꯗꯣ ꯀꯥꯡ ꯆꯤꯛꯇꯅꯕ ꯀꯩꯅꯣꯝꯃ ꯀꯥꯡ ꯑꯣ, ꯈꯪꯉꯦ, ꯈꯪꯉꯦ, ꯈꯪꯉꯦ꯫ ꯐꯤ ꯀꯥꯄꯨꯔ ꯃꯩ ꯊꯥꯔꯒ ꯈꯣꯠꯂꯒ ꯐꯤ ꯇꯧꯕꯗꯣ ꯀꯥꯄꯨꯔ ꯅꯠꯇ꯭ꯔꯥ? ꯈꯪꯉꯦ, ꯈꯪꯉꯦ, ꯈꯪꯉꯦ꯫ ꯅꯤꯝꯒ ꯃꯩ ꯊꯥꯕ꯭ꯔꯥ ꯀꯩꯅꯣ? ꯅꯠꯇꯦ꯫ ꯑꯣꯏꯔꯝꯅꯤ꯫ ꯀꯔꯤ ꯃꯩꯈꯨ? Thank you very much. ꯅꯦꯠꯇ ꯑꯗꯨꯝ ꯐꯪꯉꯝꯃꯦ ꯑꯗꯨꯗꯤ꯫ ꯑꯁꯨꯃꯥꯏꯅ ꯑꯗꯨꯝ ꯊꯤꯔꯣ ꯒꯨꯒꯜꯗ, "How to rid from", rid, RID ꯀꯣ, rid from mosquitoes ꯍꯥꯏꯁꯤꯀꯣ꯫ ꯑꯗꯨ ꯑꯗꯨꯝ ꯌꯥꯔꯦ꯫ ꯀꯥꯡꯁꯦ ꯀꯃꯥꯏꯅ? ꯄꯨꯔꯥ ꯑꯂꯨ ꯇꯥꯏ꯫ ꯑꯂꯨ ꯇꯥꯔꯦ꯫ ꯑꯩ ꯑꯂꯨ ꯇꯥꯔꯦ, ꯅꯪ ꯀꯔꯤ ꯌꯦꯟꯗꯦꯝꯂ? ꯑꯩ ꯑꯥ ꯊꯕꯛ ꯇꯧꯒꯦ꯫ ꯇꯧ ꯀꯩꯅꯣ꯫ ꯑꯩ ꯄꯣꯠ ꯆꯩꯁꯤꯡꯁꯦ ꯑꯝꯇ ꯍꯣꯟꯗꯣꯛꯑ ꯂꯥꯛꯑꯣ, ꯑꯩ ꯀꯩꯅꯣꯝꯗꯅ꯫ ꯑꯁꯤꯗ ꯇꯪꯈꯥꯏ ꯑꯃ ꯈꯥꯔꯅꯤ꯫ ꯈꯥꯒꯦ, ꯇꯦꯕꯜꯁꯦ ꯇꯧꯔꯒ꯫ ꯌꯥꯝꯅꯅꯦ꯫ ꯌꯥꯝꯅꯅꯦ ꯀꯩꯗꯧꯔꯕ? ꯍꯥꯏꯅꯤꯡꯗꯦꯍꯦ꯫ ꯑꯩ ꯍꯥꯏꯅꯤꯡꯗꯦ ꯍꯥꯏꯁꯤꯅꯤ꯫ ꯇꯨꯄꯤꯗꯣ ꯊꯝꯃꯒ ꯇꯦꯕꯜ ꯌꯥꯔꯣꯏ, ꯇꯦꯕꯜ꯫ ꯀꯔꯤꯒꯤ? ꯊꯝꯃꯤꯕ ꯃꯌꯥꯝꯁꯤ ꯎꯗꯕ꯭ꯔꯥ? ꯊꯝꯃꯤꯁꯤ ꯂꯧꯊꯣꯛꯎꯗꯅ ꯅꯪ ꯀꯥꯏꯗꯅꯣ ꯊꯝꯃꯣ? ꯀꯥꯏ ꯊꯝꯃꯣ ꯌꯥꯏ? ꯅꯣꯡꯊꯛꯇ ꯊꯝꯃꯣ꯫ ꯌꯥꯏ, ꯇꯦꯕꯜꯗ ꯊꯝꯃꯣ꯫ ꯆꯣ, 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 ꯇꯦꯕꯜ ꯂꯧꯒꯦ꯫ ꯑꯩ ꯄꯣꯠ ꯆꯩ ꯂꯣꯏ ꯆꯥꯏ ꯊꯝꯒꯗ꯭ꯔꯥ ꯁꯨꯃꯥꯏꯅ? ꯑꯁꯤ ꯃꯈꯥꯗ ꯑꯍꯥꯡꯕꯁꯤ ꯍꯥꯞꯄꯣ꯫ ꯑꯍꯥꯡꯕꯗꯣ ꯌꯥꯔꯣꯏ꯫ ꯑꯗꯨꯅ ꯄꯨꯟꯁꯤꯟꯅꯈꯤꯅꯦꯕ꯫ ꯁꯦ! ꯃꯆꯥ ꯅꯥꯏꯅ ꯊꯝꯕꯗꯤ ꯌꯥꯔꯣꯏ꯫ ꯑꯁꯤꯒꯤ ꯀꯩꯅꯣꯗꯣ, ꯃꯆꯥ ꯃꯆꯥꯁꯤꯡꯗꯣ ꯑꯁꯤꯒꯤ ꯐꯣꯟꯒꯤ ꯕꯦꯛ ꯀꯣꯚꯔꯁꯦ ꯍꯥꯞꯄꯣ꯫ ꯌꯥꯔꯣꯏ꯫ ꯊꯦꯡꯉꯦ, ꯃꯉꯥ ꯊꯦꯡꯉꯦ꯫ ꯐꯣꯟ ꯇꯧꯒꯦ ꯑꯗꯨꯒ꯫ Hurry up, hurry up. Hello. ꯃꯥ! ꯍꯥꯎ꯫ ꯗꯥ ꯊꯣꯏꯒꯤ ꯇꯧꯔꯤꯁꯤ ꯌꯦꯡꯉꯣ꯫ ꯑꯩ ꯀꯩꯗꯧꯔꯦ ꯏꯕꯦꯝꯃ? ꯇꯥꯕ꯭ꯔꯣ? ꯇꯥꯏꯌꯦ, ꯇꯥꯏꯌꯦ꯫ ꯗꯥ ꯊꯣꯏꯒ ꯈꯠꯅꯕ ꯑꯗꯨꯝ ꯍꯧ ꯂꯩꯔꯦ꯫ ꯑꯩ ꯍꯧ ꯂꯩꯔꯦ ꯀꯥꯏ꯫ ꯅꯣꯛꯀꯅꯨꯅꯦ꯫ ꯋꯥꯊꯤ ꯇꯧꯔꯅꯨꯀꯣ꯫ ꯇꯧꯗꯦ, ꯁꯤ ꯃꯇꯣꯝꯇ ꯉꯥꯎꯔꯤ ꯁꯤ ꯅꯨꯄꯤꯁꯦ꯫ ꯅꯪꯅ ꯉꯥꯎꯔꯤꯁꯦ? ꯁꯤ ꯇꯦꯕꯜꯁꯦ ꯑꯝꯇ ꯁꯪꯗꯣꯛꯑꯣ ꯍꯥꯏꯔꯒ ꯑꯗꯨꯝ ꯀꯩꯅꯣ ꯇꯧ ꯂꯩꯔꯦ, ꯃꯤ ꯄꯣꯠ ꯆꯩ ꯊꯥꯡꯒꯠꯂꯤ ꯁꯤꯕꯨ ꯌꯦꯡꯉꯨꯅꯦ꯫ ꯇꯦꯕꯜ ꯁꯪꯗꯣꯛꯑꯣ ꯍꯥꯏꯔꯒ ꯃꯌꯥꯏ ꯈꯥ ꯊꯝꯅꯤ꯫ ꯇꯦꯕꯜ ꯂꯧꯊꯣꯛꯑꯣ ꯍꯥꯏꯕꯅꯦ꯫ ꯄꯣꯠ ꯆꯩ꯫ ꯌꯥꯔꯦ, ꯁꯤ ꯊꯥꯡꯒꯠꯂꯝꯃꯣ, ꯑꯗꯨ ꯄꯨꯔꯦ꯫ ꯅꯪ ꯁꯪꯗꯣꯛꯑꯣ ꯀꯩꯅꯣ, ꯅꯪ ꯄꯣꯠ ꯆꯩ꯫ ꯑꯣ, ꯑꯩ ꯅꯪ ꯄꯩꯁꯥ ꯑꯝꯇ ꯌꯥꯎꯗꯦꯀꯣ? ꯑꯩ ꯌꯥꯎꯕ ꯌꯥꯎꯗꯕ ꯑꯗꯨꯗꯤ ꯍꯥꯏꯐꯦꯠ ꯌꯦꯡꯍꯧꯅꯔꯤ꯫ ꯌꯥꯏꯌꯦ, ꯑꯩ ꯄꯣꯠ ꯆꯩ ꯄꯨꯊꯣꯛꯑꯣ, ꯌꯥꯎꯔꯦ꯫ ꯅꯪ ꯄꯩꯁꯥ ꯌꯥꯎꯔꯦ, ꯅꯪ ꯐꯪꯉꯅꯤ꯫ ꯅꯪ ꯊꯋꯥꯏ ꯃꯑꯣꯡ ꯇꯥꯔꯣꯏ꯫ ꯑꯦꯛꯇꯤꯡꯗꯤ ꯄꯨꯔꯥ ꯑꯅꯤꯅꯦ, ꯑꯦꯛꯇꯤꯡ ꯍꯥꯏꯁꯦ꯫ ꯌꯥꯔꯦ, ꯂꯣꯏꯔꯦ, ꯌꯦꯡꯉꯦ꯫ ꯌꯥꯝ ꯍꯦꯟꯖꯜꯂꯦ꯫ ꯑꯩ ꯋꯥꯏ ꯁꯤꯠꯄ ꯑꯃ ꯊꯝꯃꯛꯀꯅꯨꯀꯣ, ꯅꯪ ꯁꯤ, ꯄꯥꯏ꯫ ꯁꯤ ꯋꯥꯏ ꯁꯤꯠꯇꯣ ꯍꯥꯟꯅ ꯍꯥꯏꯗꯤ ꯃꯆꯤ ꯃꯆꯤꯗꯤ ꯄꯣꯔꯛꯑꯒ ꯁꯤꯗ ꯁꯤꯠꯄ ꯍꯩꯇꯕ, ꯑꯗꯨ ꯍꯩꯇ ꯅꯪ ꯅꯨꯄꯤ ꯑꯣꯏꯒꯅꯨ꯫ ꯋꯥꯏ ꯁꯤꯠꯄꯗ ꯑꯩ ꯌꯥꯔꯦ ꯁꯤꯅꯤ꯫ ꯐꯔꯦ꯫ ꯍꯦꯟꯖꯜꯂꯛꯄ ꯑꯃ ꯌꯥꯎꯋꯦ꯫ ꯀꯣ, ꯍꯦꯟꯖꯜꯂꯛꯄ ꯑꯃ ꯌꯥꯎꯋꯦ꯫ ꯀꯩ ꯀꯩꯅꯣ, ꯑꯔꯩꯕ ꯑꯃ ꯄꯨꯊꯣꯔꯛꯑꯣ꯫ ꯄꯨꯔꯥ ꯈꯠꯅꯕ ꯃꯑꯣꯡꯗ ꯃꯤꯁꯤ ꯈꯠꯅꯔꯛꯀꯅꯤ, ꯃꯤ ꯈꯠꯅꯕ ꯌꯥꯝ ꯄꯥꯝꯕ꯭ꯔꯥ? ꯈꯠꯅꯕ ꯌꯥꯝ ꯄꯥꯝꯕ꯭ꯔꯕ? ꯈꯠꯅꯕ ꯃꯤ ꯍꯔꯥꯎꯅꯕ꯭ꯔꯥ? ꯌꯥꯝ ꯆꯠꯄ ꯈꯠꯅꯕ꯫ ꯃꯤꯅ ꯍꯔꯥꯎꯅꯕ, ꯃꯤꯅ ꯃꯌꯥ ꯀꯥꯔ ꯌꯦꯡꯉ ꯂꯩꯔꯝꯅꯤ, ꯈꯪꯉꯕ? ꯑꯩꯗꯤ ꯋꯥꯏ ꯁꯪꯉꯦ, ꯑꯩꯗꯤ ꯋꯥꯏ ꯁꯪꯉꯦ, ꯑꯩꯗꯤ ꯋꯥꯏ ꯁꯪꯉꯦ꯫ ꯀꯩꯅꯣ? ꯅꯪꯒꯤ ꯐꯃꯨꯡꯅꯦ ꯍꯥꯏꯕ꯫ ꯊꯕꯛ ꯌꯥꯝ ꯐꯩꯀꯣ꯫ ꯑꯩꯕꯨꯗꯤ ꯁꯤꯜꯂꯨꯔꯅꯨ ꯌꯥꯔꯦ, ꯑꯩ ꯑꯗꯨꯝ ꯁꯤꯜꯂꯒꯦ꯫ ꯁꯤꯜꯂꯨꯏꯌꯦ, ꯅꯪ ꯁꯤꯜꯂꯨꯏꯌꯦ ꯑꯩꯅ꯫ ꯀꯩꯝ ꯀꯥꯏꯗꯦ, ꯀꯩꯝ ꯀꯥꯏꯗꯦ꯫ ꯀꯩꯝ ꯀꯥꯏꯗꯤꯌꯦ꯫ ꯑꯗꯨ ꯁꯤꯜꯂꯛꯀꯅꯨꯀꯣ꯫ ꯑꯩ ꯀꯩꯝ ꯁꯤꯠꯇꯕ꯫ ꯅꯪ ꯁꯤꯠꯇꯨꯕ ꯀꯥꯏꯁꯦ, ꯁꯤꯒꯤ ꯀꯩꯅꯣꯗꯣ, ꯀꯔꯥꯏ ꯐꯤꯌꯥꯟ ꯃꯆꯤꯟꯗꯨ ꯐꯥꯎ ꯁꯤꯠꯀꯗꯧꯕ꯫ ꯑꯦ, ꯁꯤ ꯈꯔ ꯁꯤꯠꯇ꯭ꯔꯥ? Have a good life. ꯆꯠꯂꯦ꯫ ꯚꯤꯗꯤꯑꯣꯁꯨ ꯂꯣꯏꯔꯒꯦ꯫ ꯁꯤꯗ ꯇꯧꯔꯒꯦ꯫ ꯂꯣꯏꯔꯒꯦ꯫